ꯌꯥꯏꯐꯔꯕ ꯀꯣꯔꯧ ꯅꯨꯃꯤꯠ ꯍꯟꯗꯛ ꯗꯤꯁꯦꯝꯕꯔꯒꯤ ꯊꯥꯅꯤꯜꯁꯦ ꯀꯦꯂꯦꯟꯗꯔꯗꯕꯨꯗꯤ ꯗꯤꯁꯦꯝꯕꯔ 15 ꯁꯟꯊꯦꯅ ꯏꯌꯦꯕꯀꯣ ꯑꯗꯣ ꯃꯥꯒꯤ ꯊꯥꯅꯤꯜꯒꯤ ꯈꯣꯡꯆꯠ ꯑꯩꯈꯣꯏꯒꯤ ꯊꯥꯅꯤꯜꯒꯤ ꯃꯥꯒꯤ ꯍꯧꯕꯗꯤ ꯁꯇꯔꯗꯦꯒꯤ ꯗꯦꯠ 14ꯁꯦ ꯍꯟꯗꯛ ꯂꯥꯛꯏꯕ ꯁꯇꯔꯗꯦꯁꯦ ꯁꯤꯗꯒꯤ ꯍꯧꯋꯦꯕꯀꯣ ꯑꯗꯨꯅ ꯂꯥꯏ ꯈꯣꯏꯔꯝꯕꯁꯦ ꯊꯥꯡꯖꯗ ꯈꯣꯏꯔꯝꯕꯅ ꯍꯦꯟꯅ ꯐꯔꯅꯤꯕ ꯑꯩꯈꯣꯏꯒꯤ ꯊꯥꯡꯖꯒꯤ ꯅꯨꯡꯗꯥꯡꯗ ꯑꯩꯈꯣꯏꯒꯤ ꯍꯟꯗꯛꯀꯤ ꯆꯍꯤ 2024ꯁꯤꯁꯨ ꯑꯩꯈꯣꯏꯒꯤ ꯊꯥꯡꯖꯒꯤ ꯂꯥꯏꯅ ꯄꯥꯟꯕ ꯍꯥꯏꯇꯥꯔꯦ ꯑꯩꯈꯣꯏꯒꯤ ꯀꯩꯅꯣꯗ ꯃꯤꯌꯥꯝꯂꯝꯒꯤꯗ ꯍꯥꯏꯇꯥꯔꯒꯗꯤ ꯑꯩꯈꯣꯏ ꯁꯅꯤ ꯀꯥꯏꯅ ꯍꯥꯏꯅꯕꯗꯣ ꯙꯔꯃ ꯀꯔꯃꯒꯤ ꯂꯥꯏ ꯍꯥꯏꯇꯥꯔꯦ ꯑꯩꯈꯣꯏꯒꯤ ꯑꯗꯨꯃꯥꯏꯅ ꯄꯥꯟꯕ ꯍꯟꯗꯛꯀꯤ 2024ꯁꯦ ꯑꯗꯨꯅ ꯍꯟꯗꯛꯀꯤ ꯊꯥꯅꯤꯜꯁꯦ ꯊꯥꯡꯖ ꯇꯥꯕꯅꯤꯅ ꯊꯥꯡꯖꯒꯤ ꯂꯥꯏꯒ ꯄꯨꯂꯞ ꯈꯣꯏꯔꯝꯍꯧꯕꯗ ꯌꯥꯝꯅ ꯐꯔꯅꯤ ꯍꯥꯏꯕ ꯑꯗꯨꯅ ꯑꯩꯈꯣꯏꯒꯤ ꯏꯃꯨꯡ ꯃꯅꯨꯡ ꯗꯁꯥ ꯌꯥꯝꯅ ꯄꯥꯡꯗꯕ ꯗꯁꯥ ꯅꯪꯕꯟ ꯌꯥꯝꯅ ꯂꯩꯕꯀꯣ ꯌꯥꯝꯅ ꯐꯠꯇꯕ ꯂꯩꯕ ꯑꯩꯈꯣꯏꯒꯤ ꯑꯅꯝ ꯑꯍꯥ ꯆꯨꯕ ꯂꯩꯗꯥꯏꯅꯦ ꯌꯥꯝꯅ ꯐꯠꯇꯕ ꯀꯥꯡꯕꯨꯗꯣ ꯑꯗꯨꯗꯤ ꯊꯥꯡꯖꯗ ꯑꯣꯏꯅ ꯇꯧꯕꯤꯔꯣꯕꯀꯣ ꯊꯥꯅꯤꯜꯒ ꯄꯨꯂꯞ ꯄꯨꯜꯂꯒ ꯊꯥꯡꯖꯗ ꯑꯣꯏꯅ ꯊꯥꯡꯖꯗ ꯑꯣꯏꯅ ꯇꯧꯕꯤꯔꯣꯕꯀꯣ ꯑꯗꯣ ꯅꯨꯃꯤꯠꯁꯦ ꯊꯥꯡꯖ ꯅꯨꯃꯤꯠꯁꯦ ꯑꯩꯈꯣꯏꯒꯤ ꯌꯥꯖꯔꯒꯗꯤ ꯁꯥ ꯉꯥ ꯀꯩꯝꯇ ꯆꯥꯎꯔꯅꯣ ꯑꯗꯨꯒ ꯌꯥꯔꯒꯗꯤ ꯅꯨꯡꯗꯥꯡꯅ ꯆꯥꯎꯔꯅꯣ ꯑꯌꯨꯛꯇ ꯆꯥ ꯇꯥꯔꯒꯁꯨ ꯑꯗꯨꯒ ꯆꯥꯛ ꯆꯥ ꯇꯥꯔꯒꯁꯨ ꯉꯟꯇꯥꯅ ꯆꯥꯕꯤꯔꯒ ꯊꯥ ꯊꯣꯛꯂꯒꯗꯤ ꯆꯥꯔꯅꯣꯕꯀꯣ ꯊꯥ ꯊꯣꯛꯂꯦꯅ ꯈꯜꯂꯁꯦꯕꯀꯣ ꯑꯗꯨꯒ ꯅꯨꯡꯗꯥꯡꯒꯤ ꯑꯗꯨꯝ ꯑꯈꯪ ꯑꯍꯩ ꯌꯥꯎꯔꯒ ꯈꯣꯏꯔꯝꯒꯤꯁꯨ ꯈꯣꯏꯔꯝꯕꯤꯔꯣ ꯑꯈꯪ ꯑꯍꯩ ꯌꯥꯎꯗ꯭ꯔꯒꯁꯨ ꯑꯩꯈꯣꯏꯅ ꯇꯧꯖꯔꯒꯅ ꯑꯗꯨꯝ ꯊꯥ ꯊꯣꯛꯂꯛꯑꯦ ꯊꯥ ꯊꯣꯛꯂꯛꯀꯥꯟꯗ ꯑꯩꯈꯣꯏꯅ ꯑꯗꯨꯝ ꯁꯨꯃꯥꯡꯗꯅꯤ ꯈꯪꯗꯦ ꯃꯥꯡꯒꯣꯟꯗꯅꯤ ꯈꯪꯗꯦ ꯗꯨꯛ ꯊꯥꯎꯃꯩ ꯊꯥꯕꯗꯣ ꯑꯗꯨꯃꯥꯏꯅ ꯑꯗꯨꯝ ꯗꯨꯛ ꯊꯥꯎꯃꯩ ꯊꯥꯕꯤꯔꯒ ꯀꯩꯅꯣ ꯌꯥꯎꯍꯜꯂꯣ ꯑꯉꯧꯕꯁꯨ ꯌꯥꯎꯍꯜꯂꯣ ꯑꯗꯨꯒ ꯑꯃꯨꯕꯁꯨ ꯌꯥꯎꯍꯜꯂꯣ ꯆꯦꯡ ꯁꯪꯒꯣꯝ ꯏꯁꯤꯡ ꯆꯤꯅꯤꯀꯣ ꯑꯉꯧꯕꯗ ꯍꯥꯏꯔꯒꯅ ꯑꯃꯨꯕꯗ ꯍꯥꯏꯔꯒꯅ ꯊꯣꯏꯗꯤꯡ ꯀꯥꯡꯁꯨꯕꯤ ꯁꯒꯣꯜ ꯍꯋꯥꯏ ꯑꯗꯨꯃꯥꯏꯅ ꯌꯥꯎꯍꯜꯂꯣ ꯑꯗꯨꯒ ꯌꯥꯝꯅ ꯀꯥ ꯍꯦꯟꯅ ꯑꯌꯦꯠ ꯑꯄꯟ ꯂꯩꯕ ꯗꯁꯥ ꯂꯥꯡꯕꯟ ꯂꯩꯕ ꯃꯤꯒꯤ ꯃꯤꯅꯨ ꯂꯩꯕ ꯀꯥꯡꯕꯨꯗꯣ ꯑꯗꯨꯗꯨꯅ ꯏꯔꯥꯏ ꯅꯨꯃꯤꯠꯇꯀꯣ ꯐ꯭ꯔꯥꯏꯗꯦ ꯅꯨꯃꯤꯠꯇ ꯍꯪꯒꯥꯝ ꯊꯥꯎꯁꯦ ꯂꯩꯔꯒ ꯊꯝꯃꯣꯕ ꯑꯗꯨꯒ ꯁꯇꯔꯗꯦꯒꯤ ꯀꯠꯄꯁꯤꯗ ꯌꯥꯎꯋꯣꯕꯀꯣ ꯊꯥꯡꯖ ꯅꯨꯃꯤꯠꯇ ꯍꯪꯒꯥꯝ ꯊꯥꯎꯒ ꯊꯨꯝꯒ ꯂꯩꯕꯁꯦ ꯇꯧꯍꯩꯗꯦ ꯍꯥꯏꯅꯩꯀꯣ ꯑꯗꯨꯅ ꯊꯥꯡꯖ ꯅꯨꯃꯤꯠꯇ ꯆꯥꯕ ꯊꯛꯄꯒꯤꯕꯨ ꯑꯣꯏꯔꯦ ꯂꯥꯏ ꯈꯨꯔꯨꯝꯕꯒꯤ ꯑꯣꯏꯔꯦ ꯊꯥꯡꯖ ꯅꯨꯃꯤꯠꯇ ꯍꯪꯒꯥꯝ ꯊꯥꯎꯒ ꯊꯨꯝꯒ ꯂꯩꯒꯅꯨꯀꯣ ꯐ꯭ꯔꯥꯏꯗꯦ ꯅꯨꯃꯤꯠꯇ ꯍꯪꯒꯥꯝ ꯊꯥꯎꯁꯦ ꯂꯩꯍꯧꯔꯒ ꯊꯥꯡꯖ ꯅꯨꯃꯤꯠꯇꯨꯗ ꯀꯠꯄꯗ ꯌꯥꯎꯕꯤꯔꯣ ꯑꯩꯈꯣꯏꯅ ꯊꯥ ꯊꯣꯛꯂꯛꯑꯦ ꯊꯥꯗꯨꯒꯤ ꯗꯨꯛ ꯊꯥꯎꯃꯩ ꯊꯥꯔꯦ ꯗꯨꯛ ꯊꯥꯎꯃꯩ ꯊꯥꯎꯗꯨꯗ ꯃꯌꯥꯝ ꯌꯥꯎꯔꯀꯥꯟꯗ ꯑꯌꯦꯠ ꯑꯄꯟ ꯀꯣꯛꯆꯔꯒꯦ ꯗꯁꯥ ꯂꯪꯕꯟ ꯀꯣꯛꯆꯔꯒꯦꯅ ꯑꯗꯨꯃꯥꯏꯅ ꯍꯥꯏꯔꯒ ꯑꯩꯈꯣꯏꯅ ꯑꯗꯨꯝ ꯐꯖꯅ ꯈꯣꯏꯔꯝꯕꯤ ꯌꯥꯔꯦ ꯑꯗꯨꯒ ꯏꯃꯨꯡ ꯃꯅꯨꯡꯒꯁꯦ ꯐꯖꯅ ꯑꯩꯈꯣꯏ ꯁꯦꯡꯗꯣꯛꯄꯀꯣ ꯏꯃꯨꯡ ꯃꯅꯨꯡꯒꯁꯦ ꯑꯩꯈꯣꯏꯒꯤ ꯐꯖꯅ ꯂꯨ ꯅꯥꯟꯅ ꯁꯦꯡꯗꯣꯛꯄ ꯑꯗꯨꯗꯒꯤꯗꯤ ꯅꯨꯃꯤꯠꯁꯦ ꯊꯥꯡꯖ ꯅꯨꯃꯤꯠꯁꯦ ꯁꯤꯁꯦ ꯑꯩꯈꯣꯏꯒꯤ ꯂꯩꯇ ꯂꯥꯏꯔ ꯇꯣꯜꯂ ꯇꯥꯔꯒꯁꯦ ꯐꯖꯅ ꯀꯠꯊꯣꯛꯄ ꯗꯥꯟ ꯇꯧꯊꯣꯛꯄꯀꯣ ꯑꯗꯨꯒ ꯀꯩꯅꯣ ꯑꯩꯈꯣꯏꯒꯤ ꯁꯥ ꯉꯥ ꯖꯤꯕ ꯄꯥꯟꯕꯒꯁꯦ ꯐꯖꯅꯅꯦ ꯄꯤꯖ ꯄꯤꯊꯛ ꯇꯧꯕꯀꯣ ꯗꯁꯥ ꯂꯪꯕꯟ ꯌꯥꯝꯅ ꯄꯥꯡꯗꯕ ꯃꯤꯗꯤꯅꯦ ꯑꯩꯈꯣꯏꯒꯤ ꯃꯣꯡꯕ ꯍꯟꯕ ꯑꯩꯈꯣꯏꯒꯤ ꯃꯍꯥꯕꯂꯤ ꯀꯥꯏꯅ ꯍꯥꯏꯅꯕꯗꯣ ꯑꯗꯨꯗ ꯆꯠꯂꯒ ꯑꯩꯈꯣꯏꯒꯤ ꯀꯩꯅꯣꯗ ꯌꯣꯡꯁꯤꯡꯗꯒ ꯑꯩꯈꯣꯏꯒꯤ ꯀꯕꯣꯛ ꯀꯩꯀꯩ ꯄꯤꯖꯕꯁꯦ ꯌꯥꯝꯅ ꯐꯩꯀꯣ ꯁꯥ ꯉꯥ ꯖꯤꯕ ꯄꯟꯕꯗ ꯄꯤꯖꯕ ꯌꯥꯝ ꯐꯕ ꯍꯥꯏꯇꯥꯔꯦ ꯑꯗꯨꯒ ꯑꯩꯈꯣꯏꯅ ꯂꯥꯏꯁꯦ ꯑꯗꯨꯃꯥꯏꯅ ꯐꯖꯅ ꯈꯣꯏꯔꯝꯕꯤꯔꯣ ꯑꯗꯨꯒ ꯑꯩꯒꯤ ꯂꯩꯖꯕ ꯀꯩꯅꯣꯈꯩꯗꯣ ꯑꯩꯒꯤ ꯁꯦꯜ ꯑꯍꯤꯡꯕꯅꯤ ꯈꯪꯗꯦ ꯑꯗꯨꯒ ꯅꯨꯡ ꯇꯁꯥꯒꯤ ꯅꯨꯡ ꯒ꯭ꯔꯍꯒꯤ ꯅꯨꯡ ꯃꯌꯥꯝ ꯂꯩꯗꯅꯀꯣ ꯑꯩꯈꯣꯏ ꯀ꯭ꯔꯤꯁꯇꯜ ꯃꯌꯥꯝ ꯂꯩꯗꯅꯀꯣ ꯑꯗꯨ ꯃꯌꯥꯝꯗꯨꯁꯨ ꯂꯥꯏ ꯀꯠꯄꯗ ꯁꯨꯃꯥꯏꯅ ꯌꯥꯎꯕꯤꯔꯣ ꯑꯗꯨꯒ ꯊꯥꯒꯤ ꯃꯉꯥꯜꯁꯦ ꯐꯪꯉꯒ ꯊꯝꯕꯤꯌꯣꯕꯀꯣ ꯊꯥꯒꯤ ꯃꯉꯥꯜꯁꯦ ꯐꯪꯍꯜꯂꯒ ꯆꯥꯔꯖ ꯇꯧꯕ ꯍꯥꯏꯇꯥꯔꯦ ꯁꯤꯁꯤꯃꯁꯨ ꯇꯧꯕ ꯌꯥꯏꯀꯣ ꯑꯗꯨꯒ ꯑꯌꯦꯠ ꯑꯄꯟ ꯗꯁꯥ ꯂꯥꯡꯕꯟ ꯐꯠꯇ ꯍꯥꯎꯊꯤ ꯂꯩꯕ ꯄꯨꯝꯅꯃꯛ ꯀꯣꯛꯆꯔꯒꯦꯅ ꯅꯤꯍꯧꯔꯣ ꯑꯐꯕꯁꯨ ꯅꯤꯍꯧꯔꯣ ꯑꯗꯣ ꯁꯤꯁꯤꯃ ꯂꯩꯔꯦ ꯑꯗꯨꯗꯒꯤꯗꯤ ꯑꯩꯈꯣꯏꯒꯤ ꯋꯥꯇꯔ ꯆꯥꯔꯖ ꯇꯧꯕꯅ ꯑꯩꯈꯣꯏꯒꯤ ꯀꯩꯅꯣ ꯑꯩꯈꯣꯏꯒꯤ ꯃꯨꯟ ꯋꯥꯇꯔꯅꯀꯣ ꯑꯩꯈꯣꯏꯒꯤ ꯏꯁꯤꯡ ꯁꯨꯃꯥꯏꯅ ꯖꯥꯔꯁꯦ ꯂꯧꯕꯤꯗꯅꯀꯣ ꯖꯥꯔꯁꯦ ꯏꯁꯤꯡꯁꯦ ꯍꯥꯞꯄꯒ ꯑꯗꯨꯝ ꯅꯨꯡꯗꯥꯡꯁꯦ ꯑꯗꯨꯝ ꯊꯝꯃꯝꯕ ꯍꯥꯏꯇꯥꯔꯦ ꯊꯥꯁꯤꯒꯤ ꯃꯉꯥꯜꯁꯤꯅ ꯌꯩꯍꯜꯂꯒ ꯊꯝꯃꯝꯕ ꯍꯥꯏꯇꯥꯔꯦ ꯑꯩꯈꯣꯏꯒꯤ ꯊꯥꯁꯤꯒꯤ ꯃꯉꯥꯜꯁꯤꯅ ꯑꯩꯈꯣꯏꯒꯤ ꯕꯣꯇꯜꯁꯦ ꯏꯁꯤꯡ ꯌꯥꯎꯕ ꯕꯣꯇꯜꯁꯦ ꯌꯩꯍꯜꯂꯒ ꯊꯝꯃꯝꯕꯀꯣ ꯑꯗꯣ ꯅꯣꯡꯉꯥꯜꯂꯒ ꯅꯨꯃꯤꯠ ꯆꯪꯗ꯭ꯔꯤꯉꯩꯗꯅꯦ ꯅꯨꯃꯤꯠ ꯊꯣꯛꯂꯛꯇ꯭ꯔꯤꯉꯩꯗꯅꯦ ꯂꯧꯁꯟꯕꯤꯔꯒ ꯑꯗꯨꯃꯥꯏꯅ ꯑꯗꯨꯝ ꯑꯩꯈꯣꯏꯒꯤ ꯏꯔꯨꯖ ꯃꯥꯏꯊ ꯇꯧꯕꯗ ꯍꯥꯞꯄ ꯌꯥꯔꯦ ꯑꯗꯨꯒ ꯅꯨꯡꯇꯤꯒꯤ ꯏꯁꯤꯡ ꯊꯛꯄ ꯑꯗꯨꯝ ꯌꯥꯔꯦꯀꯣ ꯑꯗꯨꯝ ꯃꯤꯅꯔꯦꯜ ꯋꯥꯇꯔ ꯕꯣꯇꯜ ꯂꯨꯄꯥ 10 ꯄꯤꯕ 10 ꯄꯤꯕꯗ ꯑꯗꯨꯝ ꯂꯩꯔꯁꯨ ꯌꯥꯏꯀꯣ ꯁꯨꯃꯥꯏꯅ ꯆꯥꯔꯖ ꯍꯣꯟꯕ ꯁꯤꯁꯤꯃ ꯂꯩꯔꯦꯗꯅꯀꯣ ꯑꯗꯨꯗꯒꯤꯗꯤ ꯑꯃꯅ ꯀꯩ ꯇꯧꯕ ꯌꯥꯒꯦ ꯑꯃꯅ ꯑꯩꯈꯣꯏꯒꯤ ꯀꯩꯅꯣꯗ ꯑꯩꯈꯣꯏꯅ ꯇꯧꯖꯕ ꯌꯥꯕꯗꯀꯣ ꯑꯩꯈꯣꯏꯅ ꯆꯦꯁꯦ ꯁꯨꯝ ꯁꯨꯃꯥꯏꯅ ꯃꯆꯦꯠ ꯃꯆꯦꯠ ꯁꯨꯝ ꯂꯧꯋꯦꯅꯀꯣ ꯆꯦꯁꯦ ꯃꯆꯦꯠ ꯃꯆꯦꯠ ꯂꯧꯔꯒꯅꯦ ꯑꯩꯈꯣꯏꯅ ꯑꯃꯨꯕ ꯃꯆꯨꯒꯤ ꯀꯣꯂꯣꯝꯅ ꯑꯃꯨꯕ ꯃꯆꯨꯅꯤꯀꯣ ꯑꯩꯈꯣꯏꯅ ꯄꯥꯝꯗꯕꯈꯩꯗꯣ ꯐꯠꯇꯕꯈꯩꯗꯣ ꯔꯤꯂꯦꯁꯟꯁꯤꯞ ꯐꯠꯇꯕꯀꯣ ꯕꯦꯗ ꯔꯤꯂꯦꯁꯟꯁꯤꯞ ꯑꯗꯣ ꯑꯩꯈꯣꯏꯗ ꯃꯤꯠꯌꯦꯡ ꯂꯩꯕꯀꯣ ꯏꯕꯤꯜ ꯑꯥꯏ ꯂꯩꯕ ꯕꯦꯗ ꯍꯦꯜ ꯂꯩꯕ ꯕꯦꯗ ꯂꯛ ꯂꯩꯕꯁꯦ ꯁꯨꯝ ꯃꯈꯜ 3, 4, 5 ꯑꯗꯨꯝ ꯏꯖꯕ ꯌꯥꯏꯀꯣ ꯑꯩꯈꯣꯏꯅ ꯏꯅꯤꯡꯕꯗꯣ ꯑꯩꯈꯣꯏꯒꯤ ꯑꯅꯥꯕ ꯑꯦꯅꯤ ꯑꯅꯥꯕ ꯂꯩ ꯀꯩꯅꯣ ꯑꯩꯈꯣꯏꯒꯤ ꯁꯨꯝ ꯑꯩꯈꯣꯏꯒꯤ ꯉꯛ ꯅꯥꯔꯦ ꯈꯜꯂꯁꯤꯅꯦꯀꯣ ꯕꯦꯗ ꯅꯦꯛ ꯀꯥꯏꯅꯀꯣ ꯁꯨꯃꯥꯏꯅ ꯁꯨꯝ ꯑꯩꯅ ꯄꯥꯝꯗ꯭ꯔꯤꯕ ꯄꯣꯠꯇꯣ ꯏꯔꯒꯅꯦ ꯁꯨꯃꯥꯏꯅ ꯁꯨꯝ ꯀꯛꯊꯠꯄ ꯍꯥꯏꯇꯥꯔꯦ ꯑꯗꯨꯒ ꯁꯤꯅ ꯑꯩꯒꯤ ꯑꯗꯨꯝ ꯀꯥꯔꯗ ꯑꯩꯒꯤ ꯔꯨꯝꯗꯅꯦ ꯑꯩꯒꯤ ꯔꯨꯝꯗ ꯑꯗꯨꯝ ꯇꯧꯖ ꯌꯥꯏꯀꯣ ꯀꯛꯑꯒ ꯁꯤ ꯃꯌꯥꯝꯁꯦ ꯑꯗꯨꯝ ꯀꯩꯅꯣ ꯇꯧꯕꯤꯔꯣꯕꯀꯣ ꯑꯩꯈꯣꯏ ꯀꯝꯕꯤ ꯑꯃꯗ ꯁꯤ ꯀꯝꯕꯤꯅꯦ ꯈꯜꯂꯁꯦꯕꯀꯣ ꯑꯗꯣ ꯑꯗꯨꯝ ꯃꯩ ꯑꯗꯨꯝ ꯆꯨꯔꯦꯅꯀꯣ ꯃꯩ ꯆꯨꯔꯒ ꯁꯨꯃꯥꯏꯅ ꯇꯧꯔꯒ ꯃꯩ ꯆꯨꯔꯒ ꯎꯠ ꯑꯣꯜꯂꯒ ꯑꯩꯈꯣꯏꯒꯤ ꯑꯗꯨꯝ ꯃꯄꯥꯟ ꯊꯣꯛꯑꯒ ꯑꯗꯨꯝ ꯀꯥꯝꯊꯣꯛꯈꯤꯕ ꯍꯥꯏꯇꯥꯔꯦꯀꯣ ꯁꯤ ꯃꯌꯥꯝꯁꯦ ꯑꯩꯉꯣꯟꯗ ꯆꯠꯈ꯭ꯔꯕꯅꯤ ꯀꯥꯏꯅ ꯋꯥꯈꯜꯗ ꯈꯜꯂꯒꯀꯣ ꯁꯤꯒꯤ ꯏꯔꯤꯉꯩ ꯁꯨꯃꯥꯏꯅ ꯈꯣꯠꯂꯤꯉꯩꯗꯁꯨꯀꯣ ꯑꯩꯁꯦ ꯔꯤꯂꯦꯁꯟꯁꯤꯞ ꯐꯠꯇꯕꯁꯦ ꯀꯣꯛꯑꯕꯅꯤ ꯀꯥꯏꯅ ꯈꯜꯂꯒꯀꯣ ꯁꯨꯃꯥꯏꯅ ꯇꯧꯕ ꯌꯥꯏ ꯑꯃꯅ
ꯑꯗꯣ ꯁꯨꯃꯥꯏꯅ ꯇꯧꯕꯤꯌꯨꯀꯣ ꯑꯗꯨꯒ ꯊꯥꯡꯖ ꯅꯨꯃꯤꯠꯁꯤꯗꯤ ꯃꯤ ꯈꯠꯅꯕ ꯆꯩꯅꯕ ꯈꯣꯠꯄ ꯀꯔꯤꯝ ꯇꯧꯕꯤꯒꯅꯨ ꯃꯤ ꯂꯨꯅ ꯇꯧꯕꯤꯔꯣ ꯅꯨꯡꯁꯤꯅ ꯇꯧꯕꯤꯔꯣ ꯑꯗꯨꯒ ꯑꯩꯈꯣꯏꯒꯤ ꯊꯥꯏꯅꯒꯤ ꯑꯍꯜ ꯂꯃꯟꯅꯒ ꯑꯩꯈꯣꯏꯒꯤ ꯐꯣꯂꯥꯒ ꯇꯧꯅꯔꯝꯕꯗꯣ ꯑꯗꯨꯒꯤ ꯇꯥꯏꯞꯇ ꯑꯗꯨꯃꯥꯏꯅ ꯇꯧꯕꯁꯨ ꯌꯥꯏꯀꯣ ꯑꯩꯈꯣꯏ ꯀꯥꯡꯁꯨꯕꯤꯒ ꯇꯧꯅꯔꯀꯥꯟꯗ ꯑꯩꯈꯣꯏꯒꯤ ꯁꯨꯃꯥꯡꯗꯒ ꯑꯩꯈꯣꯏ ꯑꯉꯥꯡ ꯃꯌꯥꯝ ꯂꯩꯀꯥꯏꯒꯤ ꯃꯌꯥꯝꯒ ꯀꯧꯔꯒ ꯑꯍꯜ ꯂꯃꯟꯒ ꯀꯧꯔꯒ ꯄꯤꯖ ꯄꯤꯊꯛ ꯇꯧꯕꯗꯣ ꯑꯗꯨꯃꯥꯏꯅ ꯇꯧꯕꯤꯕ ꯌꯥꯏꯀꯣ ꯊꯥꯡꯖꯒꯤꯁꯦ ꯑꯗꯨꯅ ꯁꯤ ꯃꯌꯥꯝ ꯇꯧꯕꯤꯔꯣꯀꯣ ꯌꯥꯏꯐꯔꯦ